ꯉꯁꯤ ꯑꯩꯅ ꯃꯌꯥꯝꯒꯤꯗꯃꯛꯇ ꯄꯨꯗꯨꯅ ꯂꯥꯛꯆꯔꯤꯕ ꯋꯥꯔꯤ ꯑꯁꯦ ꯚꯣꯂꯨꯝ 1 ꯊꯥꯒꯠꯆꯈ꯭ꯔꯕ ꯚꯣꯂꯨꯝ 2, ꯏꯃꯥ, ꯏꯃꯥꯒꯤ ꯚꯣꯂꯨꯝ 2ꯅꯤ꯫ ꯃꯌꯥꯝꯅꯁꯨ ꯋꯥꯔꯤꯁꯤ ꯇꯥꯕꯤꯔꯒ ꯂꯥꯏꯛ, ꯁꯤꯌꯥꯔ, ꯁꯕꯁꯀ꯭ꯔꯥꯏꯕꯅꯆꯤꯡꯕꯁꯤꯡ ꯑꯗꯨ ꯇꯧꯁꯤꯟꯕꯤꯔꯝꯃꯨ꯫ ꯍꯧꯖꯤꯛ ꯃꯌꯥꯝꯒꯤ ꯃꯐꯝꯗ ꯏꯃꯥꯒꯤ ꯚꯣꯂꯨꯝ 2 ꯊꯝꯖꯒꯦ꯫ ꯑꯉꯛꯄꯅꯤꯗ, ꯍꯦ ꯃꯤꯑꯣꯏꯕ, ꯅꯈꯣꯏꯁꯦ꯫ ꯅꯈꯣꯏꯕꯨ ꯊꯧꯕꯨꯝ 10 ꯅꯧꯄꯨꯗꯨꯅ ꯅꯈꯣꯏꯕꯨ ꯑꯗꯨꯛ ꯋꯥꯅ ꯆꯥꯎꯅ ꯌꯣꯛꯂꯛꯂꯤꯕꯤ ꯅꯈꯣꯏꯒꯤ ꯅꯃꯥꯕꯨ ꯅꯈꯣꯏꯅ ꯎꯕ ꯉꯝꯗꯦ꯫ ꯅꯈꯣꯏ ꯅꯈꯣꯏꯒꯤ ꯅꯨꯄꯤꯅ ꯍꯦꯟꯅ ꯂꯨꯅ ꯈꯜꯂꯤꯗꯀꯣ꯫ ꯅꯈꯣꯏ ꯅꯈꯣꯏꯒꯤ ꯅꯨꯄꯤꯁꯨ ꯅꯣꯡꯃꯗꯤ ꯃꯃꯥ ꯍꯥꯏꯕꯗꯣ ꯑꯣꯏꯔꯛꯀꯅꯤ, ꯀꯥꯎꯔ ꯃꯥꯜꯂꯦ꯫ ꯑꯁꯨꯝꯅ ꯂꯩꯃꯒꯤ ꯃꯆꯥ ꯑꯍꯨꯝꯒꯤ ꯃꯅꯨꯡꯗ ꯃꯆꯥ ꯑꯅꯤ ꯑꯃꯅ ꯃꯥꯒꯤ ꯃꯥꯒꯤ ꯅꯨꯄꯤꯒ ꯂꯣꯏꯅꯅ ꯏꯃꯨꯡꯒꯤ ꯑꯋꯥ ꯅꯨꯡꯉꯥꯏ ꯀꯥꯎꯊꯣꯛꯂꯒ ꯂꯩꯈꯤꯔꯝꯃꯤ꯫ ꯄꯨꯟꯁꯤꯕꯅ ꯃꯃꯥꯒ ꯂꯩꯍꯧꯔꯦ꯫ ꯄꯨꯟꯁꯤꯒꯤ ꯑꯋꯥꯕ ꯅꯨꯡꯉꯥꯏꯕꯒꯤ ꯋꯥꯈꯜ ꯐꯪꯗ꯭ꯔꯤꯕ ꯑꯉꯥꯡꯁꯨ ꯑꯣꯏꯔꯤꯕ ꯄꯨꯟꯁꯤꯕꯅ ꯊꯕꯛ ꯁꯨꯕ ꯆꯠꯇꯨꯅ ꯃꯃꯥꯒ ꯃꯥꯒꯤ ꯍꯤꯡꯅꯕ ꯍꯣꯠꯅꯔꯝꯃꯤ꯫ ꯄꯨꯟꯁꯤꯕ ꯂꯥꯏꯔꯤꯛꯁꯨ ꯃꯈꯥ ꯇꯝꯊꯕ ꯉꯝꯂꯝꯗ꯭ꯔꯦ꯫ ꯅꯣꯡꯃ ꯄꯨꯟꯁꯤꯕꯒꯤ ꯊꯕꯛ ꯁꯨꯐꯝꯗꯒꯤ ꯁꯦꯜ ꯐꯪꯉꯛꯇꯕ ꯅꯨꯃꯤꯠꯅꯤ꯫ ꯅꯨꯃꯤꯠꯇꯣ ꯄꯨꯟꯁꯤꯕꯅ ꯊꯕꯛ ꯁꯨꯔꯤꯕ ꯃꯐꯝꯗꯨꯒ ꯅꯛꯅ ꯃꯥꯒꯤ ꯇꯥꯆꯧꯗꯨ ꯂꯩ ꯍꯥꯏꯕꯗꯨꯗ ꯃꯥ ꯃꯥꯒꯤ ꯇꯥꯆꯧꯒꯤ ꯌꯨꯝ ꯊꯤꯔꯒ ꯄꯨꯟꯁꯤꯕ ꯆꯪꯂꯛꯂꯝꯃꯤ꯫ "ꯇꯥꯆꯧ! ꯇꯥꯆꯧ! ꯑꯣ ꯇꯥꯆꯧ! ꯑꯩꯅꯦ, ꯄꯨꯟꯁꯤꯕꯅꯦ!" ꯇꯟꯖꯥꯗꯨꯗ ꯌꯥꯏꯐꯕꯤꯁꯨ ꯊꯣꯛꯂꯛꯏ꯫ "ꯑꯦ, ꯀꯔꯤ ꯂꯩꯔꯦ ꯏꯕꯨꯡꯉꯣ? ꯅꯣꯏ ꯇꯥꯆꯧꯗꯤ ꯂꯩꯇꯦꯅꯦ, ꯊꯕꯛ ꯆꯠꯈꯤꯌꯦ꯫ ꯀꯥꯏ ꯆꯠꯂꯨꯕꯅꯣ ꯅꯪꯕꯣ? ꯑꯗꯣ ꯅꯪ ꯂꯥꯛꯄ ꯌꯥꯝꯅ ꯐꯔꯦꯍꯦ꯫ ꯒ꯭ꯌꯥꯁꯁꯦ ꯑꯝꯇ ꯊꯥꯡꯖꯤꯜꯂꯝꯃꯣ, ꯅꯣꯏ ꯇꯥꯆꯧꯗꯤ ꯃꯈꯨꯠꯁꯨ ꯅꯥꯔꯕꯅꯦ꯫" "ꯍꯣꯏ ꯏꯇꯩꯃ꯫ ꯏꯇꯩꯃ, ꯑꯩꯈꯣꯏ ꯇꯥꯆꯧ ꯃꯈꯨꯠ ꯀꯩꯗꯧꯔꯦ ꯍꯥꯏꯅꯣ ꯏꯇꯩꯃ?" "ꯀꯔꯤꯁꯨ ꯇꯧꯕꯕꯨꯗꯤ ꯅꯠꯇꯦꯗ, ꯃꯈꯨꯠꯇꯣ ꯑꯣꯐꯤꯁꯀꯤ ꯆꯦ ꯆꯥꯡ ꯈꯔ ꯏꯊꯣꯛ ꯏꯁꯤꯟ ꯇꯧꯕꯗꯨꯗ ꯈꯔ ꯁꯤꯗꯕ ꯈꯛꯇꯅꯦ꯫" "ꯍꯣꯏ ꯏꯇꯩꯃ, ꯀꯗꯥꯏꯗ ꯊꯝꯗꯣꯏꯅꯣ ꯏꯇꯩꯃ ꯁꯤꯕꯣ?" "ꯑꯦ, ꯇꯞꯅ ꯊꯝꯃꯨ, ꯇꯥꯏꯜꯅꯤ ꯀꯥꯏꯅꯤ꯫" "ꯏꯇꯩꯃ, ꯁꯤꯗ ꯊꯝꯂꯒꯦ, ꯁꯤ ꯌꯥꯔꯕ ꯏꯇꯩꯃ?" ꯇꯟꯖꯥꯗꯨꯗ ꯈꯣꯡꯗꯣꯟ ꯏꯃꯨꯡꯗꯒꯤ ꯊꯣꯛꯂꯛꯏ꯫ "ꯑꯦ, ꯇꯥꯆꯧ, ꯑꯩꯅ ꯉꯁꯥꯏꯗꯒꯤ ꯇꯥꯆꯧ ꯀꯧꯕꯗꯤ ꯇꯥꯆꯧꯁꯨ ꯇꯥꯗ꯭ꯔ ꯃꯥꯜꯂꯦ꯫ ꯑꯩ ꯂꯥꯛꯑꯝꯃꯤꯅꯦ ꯇꯥꯆꯧ꯫" "ꯇꯣꯝꯕ, ꯑꯁ, ꯑꯩ ꯇꯥꯆꯧꯁꯦ ꯉꯁꯤꯗꯤ ꯈꯔ ꯊꯦꯡꯗꯣꯛꯈ꯭ꯔꯦ꯫ ꯍꯧꯒꯠꯄꯗꯨꯗ ꯕꯥꯠꯔꯨꯝ ꯆꯪꯂꯨꯕꯅꯦ꯫ ꯀꯌꯥꯝ ꯀꯨꯏꯔꯒꯦ ꯅꯪꯕꯨ ꯂꯥꯛꯄ?" "ꯇꯥꯆꯧ ꯊꯕꯛ ꯆꯠꯈꯤ ꯍꯥꯏꯕꯗꯨꯗ ꯑꯩꯗꯤ ꯆꯠꯂꯒꯦꯅ ꯇꯧꯔꯝꯕꯅꯦ꯫ ꯑꯗꯨꯗ ꯒ꯭ꯌꯥꯁꯁꯦ ꯇꯥꯆꯧꯒꯤ ꯈꯨꯠꯁꯨ ꯅꯥꯏ ꯍꯥꯏꯕꯗꯨꯗ ꯑꯩꯅ ꯊꯥꯡꯖꯤꯜꯂꯝꯃꯕꯅꯦ ꯇꯥꯆꯧ꯫" "ꯑꯁ, ꯏꯍꯦ, ꯇꯣꯝꯕ, ꯑꯁ, ꯅꯥꯇꯩꯃꯗꯤ ꯚꯥꯞ ꯑꯣꯏꯍꯧꯗ꯭ꯔꯦ꯫ ꯅꯣꯏ ꯇꯥꯆꯧꯁꯦ ꯊꯕꯛ ꯆꯠꯈꯤꯅ ꯂꯩꯅꯦ ꯑꯩꯗꯤ꯫" ꯍꯨꯔꯥꯟꯕ ꯃꯀꯣꯛꯇ ꯇꯧꯍꯧꯋꯤ ꯍꯥꯏꯕꯗꯨꯅꯤ ꯃꯇꯩꯃ ꯌꯥꯏꯐꯕꯤꯒꯤ ꯃꯑꯣꯡꯁꯦ꯫ "ꯏꯕꯦꯝꯃ, ꯅꯪꯕꯨ ꯍꯧꯖꯤꯛꯇ ꯑꯩꯉꯣꯟꯗ ꯆꯥ ꯄꯤꯔꯝꯂꯒ ꯊꯣꯛꯈꯤꯗꯥꯏꯅꯦ? ꯑꯩꯅ ꯉꯁꯤꯗꯤ ꯊꯕꯛꯁꯨ ꯆꯠꯂꯔꯣꯏ ꯍꯥꯏꯗꯨꯗꯤ꯫" "ꯑꯦ, ꯑꯇꯣꯝꯕ, ꯆꯥꯛ ꯆꯥꯔꯒ ꯆꯠꯂꯣ꯫" "ꯀꯅꯥ ꯍꯥꯏꯅꯣ? ꯇꯥꯆꯧ ꯈꯨꯠ ꯅꯥꯗꯦ꯫ ꯇꯥꯆꯧꯅ ꯍꯣꯔꯦꯟ ꯊꯥꯡꯖꯤꯟꯒꯦ ꯇꯧꯔꯝꯕꯅꯤ, ꯑꯗꯨꯕꯨ ꯏꯅꯥꯎꯅ ꯊꯥꯡꯖꯤꯜꯂꯝꯃꯤꯕꯁꯦ ꯌꯥꯝ ꯐꯔꯦ꯫ ꯑꯗꯣ ꯆꯥꯛ ꯆꯥꯔꯒ ꯆꯠꯂꯣ, ꯇꯥꯆꯧ ꯉꯥ ꯂꯩꯔꯨꯒꯦ꯫" "ꯇꯥꯃꯣ, ꯑꯉꯥꯡꯁꯦ ꯊꯦꯡꯂꯅꯤ, ꯏꯃꯥꯁꯨ ꯑꯥꯗ ꯃꯊꯟꯇ ꯂꯩꯔꯝꯒꯅꯤ꯫ ꯅꯣꯡꯃ ꯐꯖꯅ ꯆꯥꯔꯁꯦ ꯆꯥꯛꯇꯣ꯫" "ꯇꯥꯆꯧ, ꯑꯩ ꯌꯥꯔꯅꯤ, ꯆꯥꯛꯇꯤ ꯀꯣꯟꯅ ꯆꯥꯔꯁꯦ꯫" "ꯑꯦ, ꯃꯅꯝꯃ, ꯀꯔꯤꯒꯤ ꯊꯦꯡꯗꯣꯏꯅꯣ? ꯀꯨꯏꯁꯨ ꯀꯨꯏꯔꯣꯏꯗꯕꯗ ꯃꯤ ꯑꯉꯥꯡꯁꯤ ꯀꯔꯤꯝꯇ ꯄꯤꯖꯗꯅ ꯊꯥꯈ꯭ꯔꯁꯦ ꯍꯥꯏꯕ꯭ꯔꯣ? ꯅꯪꯁꯤꯗꯤ꯫" "ꯌꯥꯅꯤ, ꯌꯥꯅꯤ꯫ ꯊꯦꯡꯉꯣꯏ, ꯊꯦꯡꯉꯣꯏ꯫ ꯑꯩ ꯍꯤꯟꯖꯥꯡ ꯂꯩꯔꯨꯒꯦ꯫" ꯑꯩꯁꯦ ꯐꯠꯇꯕ ꯇꯥꯍꯜꯂꯤꯅꯤꯅꯦ꯫ ꯃꯣꯏ ꯇꯥꯆꯧꯒꯤꯁꯤꯗꯤ ꯑꯩꯁꯦ ꯌꯣꯜꯂꯣ꯫ ꯑꯩꯁꯦ ꯌꯣꯟꯕ ꯅꯠꯇ꯭ꯔꯣ ꯃꯌꯥꯝ ꯃꯃꯥꯡꯁꯤꯗ? ꯀꯌꯥꯝ ꯁꯤꯠꯀꯦ? ꯑꯩꯅꯕꯨ ꯋꯥ ꯑꯃ ꯍꯥꯏꯔꯗꯤ ꯑꯩꯁꯦ ꯐꯠꯇꯕ ꯇꯥꯍꯟꯗꯣꯏ ꯍꯣꯠꯅꯕ ꯅꯠꯇ꯭ꯔꯣ? ꯌꯥꯔꯦ, ꯑꯩ ꯋꯥ ꯑꯝꯇ ꯍꯥꯏꯖꯔꯔꯣꯏ꯫ ꯑꯩꯒꯤ ꯍꯛ ꯀꯔꯤꯁꯨ ꯂꯩꯇꯦ꯫ ꯌꯥꯏꯐꯕꯤ ꯀꯞꯁꯤꯟꯅꯔꯒ ꯆꯪꯈꯤ ꯏꯃꯨꯡꯗ꯫ "ꯇꯥꯆꯧ, ꯀꯣꯟꯅ ꯆꯥꯔꯁꯦ꯫ ꯏꯇꯩꯃꯁꯦ ꯊꯦꯝꯕꯤꯌꯣ ꯇꯥꯆꯧ꯫ ꯑꯗꯣ ꯑꯩꯁꯨ ꯆꯠꯂꯒꯦ ꯇꯥꯆꯧ꯫ ꯇꯥꯆꯧꯒꯤ ꯌꯨꯝꯁꯦ ꯈꯪꯒꯦꯅ ꯆꯪꯉꯛꯄꯅꯦ꯫ ꯍꯧꯖꯤꯛꯇꯤ ꯌꯨꯝꯁꯨ ꯈꯪꯂꯕꯅꯤꯅ ꯌꯥꯔꯦ ꯇꯥꯆꯧ꯫ ꯑꯗꯨꯝ ꯃꯇꯥꯡ ꯆꯥꯕꯗ ꯑꯗꯨꯝ ꯂꯥꯛꯀꯦ ꯇꯥꯆꯧ꯫" "ꯇꯣꯝꯕ, ꯍꯣꯏ, ꯍꯣꯏ, ꯐꯔꯦꯁꯦ, ꯀꯣꯟꯅ ꯆꯥꯔꯁꯦ꯫ ꯅꯇꯩꯃꯁꯦ ꯃꯊ꯭ꯋꯥꯏ ꯅꯨꯡꯁꯤꯗꯅ ꯇꯧꯔꯤꯅꯤ꯫ ꯑꯗꯣ ꯁꯦ ꯇꯣꯝꯕ, ꯂꯨꯄꯥ 500ꯁꯦ ꯄꯥꯏꯀꯣ꯫ ꯇꯥꯆꯧꯁꯨ ꯌꯨꯝꯁꯤꯒ ꯁꯥꯖꯜꯂꯨꯕꯒ ꯁꯦꯟꯁꯦ ꯈꯔ ꯈꯖꯤꯛ ꯀꯧꯔꯦ꯫ ꯁꯦ, ꯁꯦ, ꯄꯥꯏꯁꯜꯂꯣ, ꯄꯩꯁꯥꯁꯦ ꯀꯔꯤ ꯀꯔꯤꯅꯣ ꯁꯤꯟꯖꯅꯣ꯫" "ꯇꯥꯆꯧ, ꯌꯥꯔꯅꯤꯌꯦ, ꯁꯦꯜꯗꯤ ꯑꯗꯨꯝ ꯊꯝꯖꯤꯜꯂꯨ꯫ ꯇꯥꯆꯧꯒꯤ ꯁꯦꯜꯁꯨ ꯐꯔꯛ ꯇꯥꯔꯤꯕꯅꯤꯅ꯫ ꯑꯩꯈꯣꯏꯒꯤ ꯊꯕꯛꯀꯤ ꯁꯦꯜꯗꯣ ꯉꯁꯤ ꯌꯦꯟꯅꯅꯤ ꯍꯥꯏꯌꯦ ꯇꯥꯆꯧ꯫ ꯑꯗꯨꯅ ꯁꯦꯜꯗꯤ ꯌꯥꯔꯅꯤꯌꯦ ꯇꯥꯆꯧ꯫ ꯑꯩꯁꯨ ꯆꯠꯂꯒꯦ ꯇꯥꯆꯧ꯫" "ꯍꯣꯏ, ꯍꯣꯏ, ꯇꯣꯝꯕ, ꯑꯗꯨꯗꯤ ꯇꯥꯆꯧ ꯂꯩꯍꯧꯔꯒꯦꯀꯣ꯫ ꯅꯪꯅ ꯁꯦꯜꯁꯨ ꯂꯧ ꯌꯥꯗ꯭ꯔꯕꯅꯤꯅ ꯐꯖ ꯐꯖꯅ ꯆꯠꯂꯨꯀꯣ꯫ ꯇꯥꯆꯧ ꯂꯩꯍꯧꯔꯦ꯫" ꯄꯨꯟꯁꯤꯕ ꯊꯃꯣꯏꯗ ꯏꯀꯥꯏ ꯅꯨꯡꯁꯤ ꯌꯥꯅꯅ ꯃꯆꯤꯟꯅ ꯀꯔꯤꯁꯨ ꯍꯥꯏꯕ ꯉꯝꯗ ꯅꯥꯁꯣꯟ ꯄꯤꯛꯅ ꯇꯥꯆꯧ ꯍꯥꯏꯅ ꯁꯣꯜꯂꯒ ꯊꯣꯛꯂꯛꯂꯝꯃꯤ꯫ ꯊꯕꯛꯀꯤ ꯁꯦꯜꯁꯨ ꯐꯪꯂꯣꯏꯗꯕ ꯅꯨꯃꯤꯠꯁꯤꯗ ꯊꯕꯛꯀꯤ ꯁꯦꯜ ꯐꯪꯒꯅꯤ ꯍꯥꯏꯖꯤꯟꯗꯨꯅ ꯍꯜꯂꯛꯈꯤ ꯄꯨꯟꯁꯤꯕ, ꯃꯄꯤ ꯏꯔꯥ ꯆꯦꯜꯂꯒ ꯃꯈꯣꯡꯅ ꯃꯌꯨꯝ ꯇꯝꯅ꯫ ꯈꯪꯗ꯭ꯔꯦ, ꯃꯈꯣꯏꯒꯤ ꯇꯥꯆꯧꯁꯦ ꯑꯁꯨꯝꯅ ꯇꯧꯔꯝꯕꯗꯤ ꯅꯠꯇꯦ꯫ ꯄꯨꯟꯁꯤꯕ ꯄꯨꯟꯁꯤꯒꯤ ꯋꯥꯔꯤ ꯊꯧꯗꯣꯛ ꯀꯌꯥꯕꯨ ꯅꯤꯡꯁꯤꯡꯂꯒ ꯑꯉꯥꯡ ꯑꯣꯏꯖꯔꯕꯁꯨ ꯃꯇꯩꯃꯒꯤ ꯃꯑꯣꯡ ꯃꯇꯧꯗꯣ ꯄꯨꯟꯁꯤꯗ ꯀꯥꯎꯔꯔꯣꯏꯗꯕ ꯊꯧꯗꯣꯛ ꯑꯃꯒꯨꯝ ꯈꯜꯂꯒ ꯂꯥꯛꯈꯤ꯫ ꯃꯤ ꯀꯧꯕꯅꯤꯅ ꯑꯃꯔꯣꯝꯗ ꯑꯟꯗꯥ ꯃꯣꯔꯥ ꯑꯣꯟꯈ꯭ꯔꯕ ꯃꯥꯒꯤ ꯇꯥꯆꯧꯕꯁꯨ ꯄꯨꯟꯁꯤꯕꯅ ꯌꯥꯝꯅ ꯋꯥꯔꯧꯔꯝꯃꯤ꯫ ꯃꯍꯥꯛ ꯃꯄꯤ ꯏꯔꯥ ꯆꯦꯜꯅ ꯆꯦꯟꯅ ꯋꯥꯈꯜ ꯃꯆꯥ ꯃꯆꯥ ꯈꯜꯂꯒ ꯃꯌꯨꯝꯗ ꯍꯜꯂꯛꯂꯝꯃꯤ꯫ ꯃꯥꯅ ꯉꯁꯤ ꯆꯪꯂꯨꯔꯤꯕꯗꯣ ꯆꯨꯝꯂꯤꯕ꯭ꯔꯥ ꯂꯥꯜꯂꯤꯕ꯭ꯔꯥ ꯍꯥꯏꯕꯒꯤ ꯋꯥꯍꯪꯁꯨ ꯇꯠꯇꯅ ꯍꯪꯉꯤ꯫ ꯃꯌꯨꯝ ꯌꯧꯕꯒ ꯄꯨꯟꯁꯤꯕꯅ ꯆꯥꯛ ꯊꯣꯡꯅꯕ ꯇꯧꯔꯝꯃꯤ꯫ ꯃꯃꯥꯁꯨ ꯃꯁꯥ ꯉꯝꯗꯅ ꯂꯩꯕꯅꯤꯅ꯫ ꯑꯗꯨꯕꯨ ꯆꯤꯡꯕꯗꯨꯗ ꯌꯥꯎꯔꯤꯕ ꯆꯦꯡꯗꯤ ꯆꯔꯥ ꯐꯥꯔꯝꯗꯦ꯫ ꯄꯨꯟꯁꯤꯕꯅ ꯑꯔꯩꯕ ꯆꯦꯡ ꯈꯔꯗꯣ ꯊꯣꯡꯂꯒ ꯃꯃꯥꯗ ꯄꯤꯖꯅꯕ ꯇꯧꯔꯝꯃꯤ꯫ "ꯑꯇꯣꯝꯕ, ꯅꯪꯒꯤ ꯆꯥꯛꯇꯤ? ꯊꯕꯛ ꯋꯥꯅ ꯆꯠꯂꯨꯔꯒ ꯏꯆꯥꯁꯦ ꯑꯃꯨꯛ ꯋꯥꯍꯜꯂꯦꯗꯣꯀꯣ ꯑꯩꯅ꯫" "ꯏꯃꯥ, ꯑꯩ ꯆꯥꯛ ꯆꯥꯔꯛꯑꯦ꯫ ꯑꯩ ꯀꯔꯤꯁꯨ ꯋꯥꯗꯦ ꯏꯃꯥ꯫ ꯏꯃꯥꯅ ꯑꯩꯈꯣꯏꯕꯨ ꯆꯥꯎꯅꯕ ꯌꯣꯛꯄꯤꯔꯛꯄꯅꯦ꯫ ꯑꯋꯥꯕ ꯀꯌꯥ ꯀꯣꯛꯊꯛꯇ ꯍꯥꯞꯂꯒ ꯍꯧꯖꯤꯛꯇꯤ ꯅꯆꯥ ꯆꯥꯎꯔꯁꯤꯗꯤ꯫" "ꯑꯇꯣꯝꯕ, ꯅꯪ ꯆꯥꯛꯇꯤ ꯀꯗꯥꯏꯗ ꯆꯥꯔꯛꯏꯕ? ꯁꯦ ꯂꯥꯛꯑꯣ, ꯏꯃꯥꯒ ꯄꯨꯟꯅ ꯆꯥꯔꯁꯦ꯫" ꯄꯨꯟꯁꯤꯕꯅ ꯑꯣꯏꯗꯕ ꯉꯥꯡꯗꯨꯅ ꯃꯃꯥꯕꯨ ꯊꯦꯝꯖꯤꯜꯂꯝꯃꯤ꯫ "ꯏꯃꯥ, ꯑꯩ ꯉꯁꯤꯗꯣ ꯇꯥꯆꯧꯕꯒꯤ ꯌꯨꯝꯗ ꯆꯪꯉꯨꯏꯌꯦ꯫ ꯑꯩꯈꯣꯏꯒꯤ ꯊꯕꯛ ꯁꯨꯐꯝꯗꯣ ꯑꯗꯨꯒ ꯅꯛꯅꯩꯅ ꯑꯩꯁꯦ ꯆꯪꯉꯨꯕꯅꯦ ꯏꯃꯥ꯫ ꯑꯗꯨꯗ ꯇꯥꯆꯧꯅ ꯉꯥ ꯊꯣꯡꯂꯒ ꯄꯤꯖꯔꯛꯑꯦ ꯏꯃꯥ꯫ ꯇꯥꯆꯧꯗꯣ ꯃꯥꯒꯤ ꯊꯕꯛ ꯑꯆꯤꯟꯕꯕꯨ ꯀꯥꯏꯊꯣꯛꯑꯒ ꯃꯅꯥꯎ ꯑꯩ ꯂꯥꯛꯄꯒꯤ ꯍꯔꯥꯎ ꯍꯔꯥꯎꯅ ꯇꯧꯔꯛꯑꯦ꯫ ꯏꯃꯥ, ꯇꯥꯆꯧꯗꯣ ꯊꯕꯛ ꯈꯔ ꯀꯣꯝꯕꯒ ꯏꯃꯥꯒꯤ ꯅꯥꯛꯇ ꯂꯥꯛꯀꯅꯤꯁꯨ ꯍꯥꯏꯔꯛꯑꯦ ꯏꯃꯥ꯫" ꯄꯨꯟꯁꯤꯕꯅ ꯃꯄꯤ ꯏꯔꯥ ꯆꯦꯟꯕꯗꯣ ꯃꯃꯥꯅ ꯎꯔꯝꯃꯤ꯫ ꯃꯃꯥꯅ ꯄꯨꯟꯁꯤꯕꯅ ꯍꯥꯏꯔꯤꯕꯗꯨꯗ ꯑꯣꯏꯗꯕ ꯈꯔꯗꯤ ꯌꯥꯎꯋꯦ ꯍꯥꯏꯕꯁꯦ ꯈꯪꯂꯝꯃꯤ꯫ "ꯑꯇꯣꯝꯕ, ꯅꯪꯅ ꯀꯞꯂꯤꯕꯗꯨꯕꯨ ꯀꯔꯤꯒꯤꯅꯣ? ꯏꯃꯥꯗ ꯅꯪꯅ ꯃꯤꯅꯝꯂꯤꯕ ꯀꯔꯤꯒꯤꯅꯣ?" "ꯑꯦ, ꯏꯃꯥ, ꯑꯩ ꯀꯞꯇꯤꯌꯦ꯫ ꯇꯥꯆꯧꯗꯣ ꯎꯗꯕ ꯀꯨꯏꯕꯒꯤ ꯁꯨꯝ ꯇꯧꯕꯅꯦ꯫ ꯑꯩ ꯀꯞꯇꯦ ꯏꯃꯥ꯫" "ꯑꯇꯣꯝꯕ, ꯅꯪꯕꯨ ꯌꯥꯝꯅ ꯋꯥꯔꯕ꯭ꯔꯅꯦ?" "ꯏꯃꯥ, ꯑꯩ ꯋꯥꯗꯤꯌꯦ꯫ ꯁꯦ, ꯆꯥꯛꯁꯦ ꯑꯩ ꯏꯜꯂꯛꯀꯦ꯫ ꯏꯃꯥ, ꯆꯥꯛꯁꯦ꯫ ꯁꯦ, ꯌꯥꯗꯣ, ꯌꯥꯗꯣ, ꯌꯥꯗꯣ ꯀꯥꯊꯣꯛꯑꯣ꯫ ꯁꯦ, ꯁꯦ, ꯏꯃꯥ꯫" "ꯏꯃꯥ, ꯑꯩꯒꯤꯗꯤ ꯏꯃꯥꯅ ꯄꯨꯝꯅꯃꯛꯅꯤ꯫ ꯏꯃꯥꯅ ꯑꯩꯒꯤꯗꯤ ꯄꯨꯟꯁꯤꯅꯤ꯫ ꯑꯩ ꯑꯇꯩ ꯀꯔꯤꯁꯨ ꯄꯥꯝꯗꯦ ꯏꯃꯥ꯫ ꯏꯃꯥꯒꯤ ꯇꯝꯄꯥꯛꯁꯤꯗ ꯅꯆꯥ ꯆꯥꯎꯖꯔꯛꯄꯅꯤ꯫ ꯏꯃꯥꯒꯤ ꯇꯝꯄꯥꯛꯁꯤꯗꯁꯨ ꯅꯆꯥꯒꯤ ꯄꯨꯟꯁꯤ ꯂꯣꯏꯖꯒꯦꯀꯣ ꯏꯃꯥ꯫ ꯁꯦ, ꯌꯥꯗꯣ ꯇꯞꯅ ꯀꯥꯊꯣꯛꯑꯣ ꯏꯃꯥ꯫ ꯁꯦ, ꯍꯥꯎꯇ꯭ꯔꯕꯣ ꯏꯃꯥ ꯑꯩꯅ ꯊꯣꯡꯕꯁꯦ?" "ꯏꯆꯥꯅ ꯏꯟꯕ, ꯏꯆꯥꯅ ꯊꯣꯡꯕ ꯆꯥꯛ ꯍꯤꯟꯖꯥꯡꯁꯤꯗꯒꯤ ꯍꯦꯟꯕ ꯍꯥꯎꯕ ꯂꯩꯇꯦ꯫ ꯏꯃꯥꯅ ꯅꯪꯕꯨ ꯏꯆꯥ ꯑꯣꯏꯅ ꯐꯪꯖꯕꯁꯦ ꯏꯃꯥꯒꯤ ꯂꯥꯏꯕꯛ ꯐꯕꯅꯤ ꯑꯇꯣꯝꯕ꯫ ꯏꯃꯥ ꯄꯦꯜꯂꯦ꯫ ꯏꯃꯥ ꯁꯤꯕꯁꯨ ꯌꯥꯔꯦ꯫" "ꯏꯃꯥ, ꯑꯗꯨꯃꯥꯏꯅ ꯍꯥꯏꯒꯅꯨ꯫ ꯅꯆꯥ ꯂꯩꯔꯤꯁꯤꯗꯤ, ꯅꯆꯥꯅ ꯏꯃꯥꯕꯨ ꯅꯨꯡꯉꯥꯏꯅ ꯊꯝꯗꯣꯏꯅꯤ꯫ ꯁꯦ, ꯆꯥꯛ ꯈꯤꯇꯪ ꯉꯥꯏꯔꯦ, ꯁꯤꯁꯨ ꯂꯣꯏꯁꯤꯜꯂꯁꯤ ꯏꯃꯥ, ꯍꯛꯆꯥꯡ ꯀꯟꯅꯕ꯫" "ꯏꯃꯥ ꯑꯣꯛꯂꯦ, ꯇꯣꯝꯕ, ꯏꯃꯥ ꯑꯣꯛꯑꯦ꯫" "ꯏꯃꯥ, ꯁꯦ, ꯌꯥꯝꯗ꯭ꯔꯦ, ꯆꯥꯛꯈꯣꯝꯁꯤꯃꯇꯪ ꯉꯥꯏꯔꯦ꯫ ꯏꯃꯥ, ꯁꯦ, ꯇꯞꯅ ꯇꯞꯅ ꯀꯥꯊꯣꯛ ꯏꯃꯥ꯫ ꯏꯁꯤꯡꯁꯦ ꯇꯞꯅ ꯊꯛꯆꯜꯂꯣ ꯏꯃꯥ꯫ ꯁꯦ, ꯇꯞꯅ ꯇꯞꯅ ꯏꯃꯥ꯫ ꯆꯤꯝꯕꯥꯟꯗꯣ, ꯁꯦ, ꯇꯩꯊꯣꯛꯀꯦ ꯏꯃꯥ꯫ ꯁꯦ꯫ ꯑꯗꯣ ꯏꯃꯥ, ꯑꯩ ꯏꯁꯤꯡ ꯂꯨꯝꯂꯨꯒꯦ꯫ ꯏꯃꯥ ꯏꯔꯨꯖꯊꯣꯛꯁꯦ, ꯑꯗꯨꯒ ꯑꯩ ꯏꯃꯥꯒꯤ ꯍꯤꯗꯥꯛꯁꯨ ꯂꯩꯔꯨꯒꯦ꯫ ꯑꯩ ꯏꯁꯤꯡ ꯂꯨꯝꯃꯨꯒꯦ ꯏꯃꯥ꯫ ꯇꯞꯅ ꯇꯞꯅ ꯊꯧꯔꯝꯃꯨ ꯁꯦ꯫" ꯄꯨꯟꯁꯤꯕ ꯃꯃꯥꯒꯤ ꯃꯥꯡꯗꯗꯤ ꯃꯥꯒꯤ ꯑꯋꯥꯕ ꯑꯃꯠꯇ ꯎꯠꯂꯝꯗꯦ꯫ ꯄꯨꯟꯁꯤꯕ ꯏꯁꯤꯡ ꯊꯛꯂꯒ ꯑꯔꯥꯝꯕ ꯀꯣꯛꯍꯜꯂꯝꯃꯤ꯫ ꯑꯃꯔꯣꯝꯗ ꯃꯥꯅꯗꯤ ꯃꯥꯒꯤ ꯃꯃꯥꯒꯤ ꯍꯤꯗꯥꯛ ꯂꯩꯒꯅꯤ ꯍꯥꯏꯔꯝꯃꯤ, ꯑꯗꯨꯕꯨ ꯃꯥꯒꯤ ꯃꯐꯝꯗꯗꯤ ꯁꯦꯜ ꯑꯃꯠꯇ ꯂꯩꯔꯝꯗꯦ, ꯊꯕꯛꯀꯤ ꯁꯦꯜꯁꯨ ꯄꯤꯔꯛꯇꯕꯅꯤꯅ꯫ "ꯏꯃꯥ, ꯏꯁꯤꯡ ꯁꯥꯔꯦ, ꯏꯔꯨꯖꯊꯣꯛꯂꯁꯦ ꯏꯃꯥꯁꯦ꯫ ꯑꯗꯨꯒ ꯑꯩ ꯏꯃꯥꯒꯤ ꯍꯤꯗꯥꯛꯁꯨ ꯂꯩꯗꯣꯏꯅꯤ꯫ ꯏꯃꯥ, ꯁꯦ, ꯅꯆꯥꯅ ꯉꯁꯤꯗꯤ ꯏꯃꯥꯁꯦ ꯃꯁꯛ ꯐꯖꯍꯟꯗꯣꯏꯅꯤ ꯏꯃꯥ꯫" ꯑꯁꯨꯝꯅ ꯄꯨꯟꯁꯤꯕꯅ ꯃꯃꯥꯗꯣ ꯏꯔꯨꯖꯊꯣꯛꯄꯤꯔꯦ, ꯃꯁꯝ ꯃꯅꯥ ꯐꯖꯅ ꯍꯥꯠꯄꯤꯔꯦ꯫ ꯑꯗꯨꯗꯒꯤ ꯄꯨꯟꯁꯤꯕ ꯍꯤꯗꯥꯛ ꯂꯩꯕꯅꯤ ꯍꯥꯏꯗꯨꯅ ꯊꯣꯛꯂꯛꯂꯝꯃꯤ꯫ ꯃꯈꯨꯠꯇ ꯁꯦꯜꯗꯤ ꯑꯃꯠꯇ ꯌꯥꯎꯔꯝꯗꯦ꯫ ꯃꯥꯁꯨ ꯎꯄꯥꯏ ꯂꯩꯇ ꯂꯩꯇ ꯌꯨꯝꯗꯒꯤ ꯊꯣꯛꯂꯛꯄꯅꯤ꯫ ꯃꯃꯥꯒꯤ ꯍꯤꯗꯥꯛꯇꯤ ꯂꯩꯗ ꯌꯥꯗꯕꯅꯤꯅ꯫ ꯐꯥꯔꯃꯥꯁꯤ ꯌꯧꯕꯒ ꯍꯤꯗꯥꯛꯀꯤ ꯁꯦꯜꯗꯤ ꯌꯥꯎꯗꯕꯅꯤꯅ ꯂꯧꯕ ꯌꯥꯔꯝꯗꯦ꯫ ꯄꯨꯟꯁꯤꯕ ꯎꯄꯥꯏ ꯂꯩꯇ꯭ꯔꯕ, ꯇꯧꯐꯝ ꯈꯪꯗ꯭ꯔꯕ ꯃꯤꯑꯣꯏ ꯑꯃꯒꯨꯝ ꯂꯩꯔꯝꯃꯤ꯫ ꯃꯥꯅ ꯐꯥꯔꯃꯥꯁꯤꯒꯤ ꯃꯅꯥꯛꯇ ꯎ ꯑꯃꯒꯤ ꯃꯈꯣꯡꯗ ꯐꯝꯗꯨꯅ ꯃꯊꯥ ꯁꯥꯔꯒ ꯂꯩꯔꯝꯃꯤ꯫ ꯇꯥꯟꯖꯥꯗꯨꯗ ꯃꯤꯌꯥꯏ ꯑꯣꯏꯔꯕ, ꯃꯤꯌꯥꯏ ꯆꯜꯂꯕ ꯅꯨꯄꯥ ꯑꯃꯅ ꯐꯥꯔꯃꯥꯁꯤꯗꯨꯗ ꯍꯤꯗꯥꯛ ꯂꯩꯕ ꯂꯥꯛꯑꯝꯃꯤ꯫ ꯌꯥꯝꯅ ꯄꯥꯈꯠꯅ ꯐꯥꯔꯃꯥꯁꯤꯒꯤ ꯅꯨꯄꯥꯗꯨꯒꯁꯨ ꯃꯤꯌꯥꯏ ꯆꯜꯂꯕ ꯅꯨꯄꯥꯗꯨꯒ ꯈꯪꯅꯕ ꯃꯥꯜꯂꯦ꯫ ꯐꯥꯔꯃꯥꯁꯤꯒꯤ ꯅꯨꯄꯥꯗꯨꯅ ꯃꯤꯌꯥꯏ ꯆꯜꯂꯕ ꯑꯍꯜꯗꯨꯗ ꯍꯪꯉꯝꯃꯤ, "ꯀꯩꯅꯣ ꯑꯍꯜ, ꯀꯩꯗꯧꯔꯒꯦ ꯌꯥꯝ ꯄꯥꯈꯠꯅ ꯊꯣꯛꯂꯛꯏꯁꯤꯕꯣ? ꯀꯩ ꯇꯧꯕ ꯌꯥꯎꯔꯒꯦ?" "ꯁꯤ ꯏꯕꯨꯡꯉꯣ, ꯑꯩꯒꯤ ꯏꯆꯥꯗꯣ ꯑꯦꯛꯁꯤꯗꯦꯟ ꯊꯣꯛꯄꯅꯦ꯫ ꯑꯗꯨꯗ ꯍꯧꯖꯤꯛ ꯍꯧꯖꯤꯛ ꯕ꯭ꯂꯗ ꯕꯦꯡꯗꯗꯤ ꯏꯗꯣ ꯂꯩꯇꯦꯅ ꯍꯥꯏꯔꯦ꯫ ꯗꯥꯛꯇꯔꯅ ꯏ ꯗꯣꯅꯔ ꯑꯃ ꯃꯊꯧ ꯇꯥꯏꯌꯦꯅ ꯍꯥꯏꯌꯦ, ꯑꯣ ꯄꯣꯖꯤꯇꯤꯚ ꯑꯣꯏꯕ ꯃꯤꯑꯣꯏ ꯑꯃ꯫ ꯑꯗꯨꯒꯤ ꯐꯪꯗꯕꯒꯤ ꯃꯊꯥ ꯀꯟꯅ ꯁꯥꯟꯅꯔꯤꯌꯦ꯫" ꯃꯈꯣꯏ ꯑꯅꯤꯅ ꯁꯥꯟꯅꯔꯤꯕ ꯋꯥꯔꯤ ꯑꯗꯨ ꯄꯨꯟꯁꯤꯕꯅ ꯇꯥꯔꯝꯃꯤ꯫ ꯑꯗꯨꯒ ꯑꯍꯜꯗꯨꯗ ꯆꯪꯁꯤꯜꯂꯒ ꯄꯨꯟꯁꯤꯕꯅ ꯍꯪꯉꯝꯃꯤ, "ꯀꯀꯥ, ꯀꯀꯥ, ꯄꯥꯕꯨꯡ, ꯄꯥꯕꯨꯡꯒꯤ ꯏ ꯍꯥꯏꯗꯣ ꯀꯔꯝꯕ ꯏ ꯒ꯭ꯔꯨꯞꯅꯣ ꯄꯥꯕꯨꯡ?" "ꯏꯕꯨꯡꯉꯣ, ꯑꯣ ꯄꯣꯖꯤꯇꯤꯚꯅꯤ꯫" "ꯑꯦ, ꯄꯥꯕꯨꯡ, ꯅꯆꯥꯒꯤꯁꯨ ꯑꯣ ꯄꯣꯖꯤꯇꯤꯚꯅꯤ꯫ ꯅꯆꯥꯅ ꯄꯤꯖꯒꯦ ꯄꯥꯕꯨꯡ꯫ ꯑꯗꯣ ꯅꯆꯥꯗ ꯁꯦꯜ ꯈꯔꯗꯤ ꯄꯤꯕꯤꯌꯣ ꯄꯥꯕꯨꯡ꯫" "ꯏꯕꯨꯡꯉꯣ, ꯅꯪ ꯊꯦꯡꯅꯕ ꯄꯥꯕꯨꯡ ꯌꯥꯝꯅ ꯅꯨꯡꯉꯥꯏꯔꯦ꯫ ꯂꯥꯛꯑꯣ, ꯄꯥꯕꯨꯡ ꯁꯦꯜꯗꯣ ꯄꯤꯒꯦ꯫ ꯅꯪꯅ ꯏꯆꯥꯗꯣ ꯑꯃꯨꯛꯇ ꯀꯟꯕꯤꯌꯣ꯫ ꯑꯗꯣ ꯏꯆꯥꯅ ꯀꯩ ꯂꯝꯗꯒꯤꯅꯣ, ꯃꯤꯡꯅ ꯀꯩ ꯀꯧꯒꯦ?" "ꯄꯥꯕꯨꯡ, ꯅꯆꯥ ꯁ꯭ꯋꯥꯏꯗꯒꯤꯅꯤ꯫ ꯃꯤꯡꯅ ꯄꯨꯟꯁꯤꯕ ꯀꯧꯋꯦ ꯄꯥꯕꯨꯡ꯫ ꯅꯆꯥ ꯄꯤꯖꯒꯦ ꯄꯥꯕꯨꯡ, ꯌꯥꯅꯤꯌꯦ ꯄꯥꯕꯨꯡ꯫ ꯁꯦꯜꯗꯤ ꯈꯤꯇꯪ ꯄꯤꯕꯤꯌꯣ ꯅꯆꯥꯗ ꯄꯥꯕꯨꯡ꯫"